ꯃꯌꯥꯝꯕꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ ꯑꯃꯗꯤ ꯇꯔꯥꯝꯅ ꯑꯣꯛꯆꯔꯤ꯫ ꯄꯤꯀꯦ ꯆꯦꯅꯦꯜ ꯄꯣꯊꯥꯃꯤꯟꯅꯁꯤ ꯈꯪꯃꯤꯟꯅꯁꯤ ꯆꯦꯅꯦꯜ ꯑꯁꯤꯅ ꯉꯁꯤ ꯃꯌꯥꯝꯗ ꯈꯨꯗꯣꯜ ꯇꯝꯖꯒꯗꯧꯔꯤꯕ ꯇꯣꯄꯤꯛ ꯑꯁꯤ ꯀꯨꯝꯁꯤ ꯆꯍꯤꯒꯤ, ꯍꯥꯏꯕꯗꯤ ꯉꯔꯥꯡꯗꯒꯤ ꯍꯧꯔꯤꯕ ꯏꯪ 2023, 2023 ꯆꯍꯤꯁꯤꯒꯤ ꯑꯣꯏꯕ ꯑꯐꯕ ꯑꯃꯁꯨꯡ ꯐꯠꯇꯕ ꯀꯔꯤ ꯀꯔꯤ ꯂꯩꯔꯤ ꯍꯥꯏꯕꯗꯣ ꯔꯥꯁꯤꯒꯤ ꯃꯇꯨꯡ ꯏꯟꯅ ꯑꯩꯈꯣꯏꯅ ꯌꯦꯡꯍꯧꯕ ꯌꯥꯕ ꯈꯔ ꯌꯦꯡꯃꯤꯟꯅꯁꯤ꯫ ꯆꯍꯤꯁꯤꯗ ꯂꯩꯔꯤꯕ, ꯐꯪꯒꯗꯕ, ꯆꯠꯈꯤꯒꯗꯕ ꯑꯃꯗꯤ ꯇꯨꯝꯒꯗꯕ ꯀꯌꯥꯝ ꯂꯩꯔꯤ ꯍꯥꯏꯕꯗꯣ ꯔꯥꯁꯤ ꯔꯥꯁꯤꯒꯤ ꯃꯇꯨꯡ ꯏꯟꯅ ꯃꯤꯌꯥꯝꯗ ꯈꯪꯍꯟꯖꯔꯛꯀꯦ꯫ ꯉꯁꯤꯒꯤ ꯊꯝꯖꯔꯤꯕ ꯇꯣꯄꯤꯛ ꯑꯁꯤꯅ ꯆꯍꯤꯁꯤꯒꯤ ꯑꯣꯏꯕ ꯅꯨꯄꯥ ꯑꯃꯁꯨꯡ ꯅꯨꯄꯤ ꯑꯅꯤꯃꯛꯀꯤ ꯑꯣꯏꯅ ꯃꯁꯥ ꯃꯁꯥꯗ ꯂꯩꯔꯤꯕ ꯔꯥꯁꯤꯁꯤꯡꯗ ꯆꯦꯛꯁꯤꯜꯍꯧꯕ ꯌꯥꯕ ꯑꯃꯁꯨꯡ ꯑꯩꯈꯣꯏꯅ ꯆꯍꯤꯁꯤꯗ ꯀꯌꯥꯝ ꯌꯥꯝꯅ ꯑꯩꯈꯣꯏꯗ ꯀꯥꯟꯅꯕ ꯂꯩꯔꯤꯕꯒꯦ, ꯍꯥꯏꯕꯗꯤ ꯀꯥꯟꯅꯕ ꯀꯌꯥꯝ ꯐꯪꯒꯅꯤ, ꯑꯗꯨꯒ ꯀꯥꯟꯅꯗꯕ ꯀꯌꯥꯝ ꯂꯩꯔꯤ ꯍꯥꯏꯕꯅꯆꯤꯡꯕꯁꯤꯡꯁꯦ ꯑꯩꯈꯣꯏꯅ ꯃꯁꯤ ꯑꯩꯈꯣꯏꯅ ꯑꯥꯏ ꯑꯃꯁꯨꯡ ꯕꯥꯌꯥ ꯍꯥꯏ꯫ ꯑꯗꯨꯒ ꯍꯥꯏꯕꯗꯤ ꯐꯪꯒꯗꯕ, ꯆꯠꯈꯤꯒꯗꯕ ꯑꯃꯁꯨꯡ ꯀꯌꯥꯃꯨꯛ ꯌꯥꯝꯅ ꯇꯨꯝꯒꯗꯕ ꯂꯩ ꯍꯥꯏꯕꯁꯤꯒꯤ ꯃꯇꯨꯡ ꯏꯟꯅ ꯑꯩꯈꯣꯏꯅ ꯆꯍꯤꯁꯤꯗ ꯑꯐꯕ ꯂꯩꯔꯤꯕ ꯑꯃꯁꯨꯡ ꯐꯠꯇꯕ ꯀꯔꯤ ꯂꯩꯔꯤ ꯍꯥꯏꯕꯗꯣ ꯑꯩꯈꯣꯏꯅ ꯈꯪꯃꯤꯟꯅꯍꯧꯗꯨꯅ, ꯐꯠꯇꯕ ꯂꯩꯔꯒꯁꯨ ꯀꯔꯤ ꯇꯧꯔꯒ ꯑꯩꯈꯣꯏꯅ ꯆꯦꯛꯁꯤꯟ ꯊꯧꯔꯥꯡ ꯂꯧꯈꯠꯍꯧꯕ ꯌꯥꯏ ꯍꯥꯏꯕꯅꯆꯤꯡꯕꯁꯤꯡꯁꯦ ꯑꯩꯈꯣꯏ ꯈꯪꯃꯤꯟꯅꯁꯤ ꯍꯥꯏꯇꯥꯔꯦ꯫ ꯑꯗꯨ ꯉꯁꯤꯒꯤ ꯑꯣꯏꯅ ꯊꯝꯖꯔꯤꯕ ꯇꯣꯄꯤꯛꯁꯤꯗ ꯔꯥꯁꯤꯒꯤ ꯃꯇꯨꯡ ꯏꯟꯅ ꯏꯪ 2023 ꯆꯍꯤꯁꯤꯗ ꯑꯐꯕ ꯑꯃꯁꯨꯡ ꯐꯠꯇꯕ ꯀꯔꯤ ꯀꯔꯤ ꯂꯩꯔꯤ ꯍꯥꯏꯕꯗꯣ ꯔꯥꯁꯤꯒꯤ ꯃꯇꯨꯡ ꯏꯟꯅ ꯈꯪꯃꯤꯟꯅꯁꯤ, ꯈꯨꯗꯣꯜ ꯇꯝꯖꯒꯦ, ꯃꯤꯠꯌꯦꯡ ꯇꯥꯃꯤꯟꯅꯁꯤꯀꯣ꯫ ꯐꯔꯦ, ꯑꯗꯨꯗꯤ ꯍꯧꯖꯔꯒꯦ꯫ ꯑꯍꯥꯟꯕꯁꯤꯗꯤ ꯑꯩꯅ ꯑꯗꯨꯃꯛ ꯔꯥꯁꯤꯐꯣꯜꯗ ꯈꯨꯗꯣꯜ ꯇꯝꯖꯕꯒꯨꯝꯅ ꯃꯦꯁ ꯔꯥꯁꯤꯐꯣꯜꯗꯒꯤ ꯍꯧꯖꯔꯛꯀꯦ꯫ ꯑꯔꯣꯏꯕꯗ ꯃꯤꯅ ꯔꯥꯁꯤꯐꯣꯜꯗ ꯂꯣꯏꯁꯤꯟꯖꯒꯦ꯫ ꯀꯨꯝꯁꯤ ꯆꯍꯤꯒꯤ ꯑꯣꯏꯅ ꯃꯦꯁ ꯔꯥꯁꯤꯐꯣꯜꯁꯤ ꯂꯥꯛꯀꯗꯕ ꯅꯤꯄꯥꯟ ꯂꯩ, ꯑꯗꯨꯒ ꯆꯠꯈꯤꯒꯗꯕ ꯑꯅꯤ ꯂꯩ, ꯑꯗꯨꯒ ꯂꯦꯝꯍꯧꯕ ꯍꯥꯏꯕꯗꯤ ꯇꯨꯝꯒꯗꯕ ꯇꯔꯨꯛ ꯂꯩ, ꯑꯐꯕ ꯑꯣꯏ꯫ ꯃꯦꯁ ꯔꯥꯁꯤꯐꯣꯜꯗ ꯂꯩꯔꯤꯕ ꯃꯤꯄꯨꯝ ꯈꯨꯗꯤꯡꯃꯛꯀꯤ ꯑꯣꯏꯅ ꯅꯨꯄꯥ ꯑꯃꯗꯤ ꯅꯨꯄꯤꯒꯤ ꯀꯨꯝꯁꯤ ꯆꯍꯤꯁꯤꯗ ꯅꯤꯄꯥꯟ ꯂꯥꯛꯄꯗ ꯑꯅꯤ ꯆꯠꯈꯤꯒꯅꯤ, ꯑꯗꯨꯒ ꯇꯔꯨꯛꯁꯦ ꯂꯦꯝꯍꯧꯗꯨꯅ ꯇꯨꯡꯁꯤꯟꯕ ꯉꯝꯒꯅꯤ, ꯑꯐꯕ ꯑꯣꯏꯕꯒꯤ ꯐꯣꯜꯁꯤ ꯂꯩ꯫ ꯑꯗꯨꯒ ꯑꯅꯤꯁꯨꯕꯗ ꯕ꯭ꯔꯤꯁ ꯔꯥꯁꯤꯐꯣꯜꯁꯤ 5 ꯂꯥꯛꯄꯗ 3 ꯆꯠꯈꯤꯒꯅꯤ, ꯑꯗꯨꯒ 2 ꯇꯨꯡꯁꯤꯟꯕ ꯉꯝꯒꯅꯤ꯫ ꯃꯌꯥꯏ ꯑꯣꯏꯅ ꯑꯗꯨꯃꯛ ꯑꯐꯕ ꯂꯩ ꯕ꯭ꯔꯤꯁ ꯔꯥꯁꯤꯐꯣꯜꯒꯤ꯫ ꯍꯥꯏꯕꯗꯤ ꯑꯩꯈꯣꯏꯅ ꯁꯝꯄꯇꯤ ꯇꯨꯡꯁꯤꯟꯖꯕ ꯑꯃꯗꯤ ꯏꯁꯥꯒꯤ ꯑꯣꯏꯅ ꯏꯟꯀꯝ ꯑꯃꯗꯤ ꯑꯦꯛꯁꯄꯦꯟꯗꯤꯆꯔ ꯍꯥꯏꯇꯥꯔꯦ, ꯌꯨꯝꯒꯤ ꯑꯣꯏꯅ ꯌꯨꯝꯕꯥꯂꯣꯟꯒꯤ ꯂꯩꯕ ꯃꯇꯝꯁꯤꯗ ꯀꯌꯥꯝ ꯂꯥꯛꯀꯅꯤ, ꯀꯌꯥꯝ ꯆꯠꯈꯤꯒꯅꯤ, ꯀꯌꯥꯝ ꯇꯨꯡꯁꯤꯜꯍꯧꯕ ꯉꯝꯒꯅꯤ ꯍꯥꯏꯕꯗꯨꯒꯤ ꯃꯇꯥꯡꯅꯤ꯫ ꯑꯗꯨꯅ ꯕ꯭ꯔꯤꯁ ꯔꯥꯁꯤꯐꯣꯜꯁꯤ ꯑꯐꯕꯗꯤ ꯑꯣꯏ, ꯑꯗꯨꯕꯨ ꯌꯥꯝꯅ ꯀꯟꯅ ꯃꯦꯁ ꯔꯥꯁꯤꯗꯧꯅ ꯐꯕꯃꯛꯇꯤ ꯑꯣꯏꯗꯦ ꯍꯥꯏꯕꯁꯤꯃ ꯊꯝꯖꯒꯦ꯫ ꯑꯐꯕꯗꯤ ꯑꯣꯏ꯫ ꯑꯗꯨꯒ ꯃꯤꯊꯨꯟ ꯔꯥꯁꯤꯁꯦ 11 ꯂꯥꯛꯏ, ꯌꯥꯝ ꯂꯥꯛꯏ꯫ ꯑꯗꯨꯒ ꯆꯠꯈꯤꯒꯗꯕꯁꯦ ꯑꯅꯤꯈꯛ ꯆꯠꯈꯤꯒꯅꯤ, 9 ꯂꯦꯝꯍꯧꯒꯅꯤ꯫ ꯑꯗꯨꯒ ꯇꯨꯡꯁꯤꯟꯒꯗꯕ ꯁꯔꯨꯛꯁꯦ 9 ꯑꯣꯏꯕꯅ ꯃꯔꯝ ꯑꯣꯏꯔꯒ ꯐꯖꯅ ꯑꯗꯨꯃꯛ ꯑꯐꯕ ꯑꯣꯏ ꯃꯤꯊꯨꯟꯁꯦꯀꯣ꯫ ꯑꯁꯨꯝꯅ ꯃꯊꯪ ꯃꯊꯪ ꯌꯦꯡꯉꯛꯄ ꯃꯇꯝꯗ ꯀꯔꯀꯠ ꯔꯥꯁꯤꯁꯦ, ꯀꯔꯀꯠ ꯔꯥꯁꯤꯗ 5 ꯂꯥꯛꯀꯅꯤ꯫ ꯑꯗꯨꯒ ꯍꯥꯏꯗꯤ 5 ꯐꯪꯕ ꯃꯇꯝꯗ ꯆꯠꯈꯤꯒꯗꯧꯕꯁꯦ 2 ꯆꯠꯈꯤꯒꯅꯤ, ꯑꯗꯨꯒ ꯇꯨꯡꯁꯤꯟꯖꯕ ꯉꯝꯍꯧꯕꯁꯦ 3 ꯇꯨꯡꯁꯤꯜꯍꯧꯒꯅꯦꯕ꯫ ꯁꯤꯁꯨ ꯑꯗꯨꯃꯛ ꯐꯕ ꯆꯤꯡꯉꯦ ꯍꯥꯏꯇꯥꯔꯦ꯫ ꯑꯗꯨꯒ ꯁꯤꯡꯍ ꯔꯥꯁꯤꯁꯦ, ꯁꯤꯡꯍ ꯔꯥꯁꯤꯁꯦ ꯀꯨꯝꯁꯤ ꯆꯍꯤꯒꯤ ꯑꯣꯏꯅ ꯏꯪ 2023 ꯆꯍꯤꯁꯤꯗ ꯁꯤꯡꯍ ꯔꯥꯁꯤꯁꯦ 2 ꯂꯥꯛꯑꯒ, ꯍꯥꯏꯗꯤ 2 ꯐꯪꯕꯗ 2 ꯆꯠꯈꯤꯅꯤ, ꯑꯗꯨꯒ ꯇꯨꯡꯁꯤꯟꯕꯁꯤ ꯀꯔꯤꯝ ꯉꯝꯍꯧꯔꯣꯏ ꯍꯥꯏꯇꯥꯔꯦ꯫ ꯁꯤꯡꯍ ꯔꯥꯁꯤꯁꯦ ꯀꯨꯝꯁꯤ ꯆꯍꯤꯒꯤ ꯑꯣꯏꯅꯗꯤ ꯈꯤꯇꯪ ꯑꯐꯕ ꯑꯣꯏꯗꯦ ꯍꯥꯏꯕꯁꯤꯃ ꯊꯝꯖꯒꯦ꯫ ꯑꯗꯨꯒ ꯃꯊꯪꯁꯦ ꯀꯟꯌꯥ ꯔꯥꯁꯤꯐꯣꯜ ꯂꯧꯈꯠꯆꯒꯦꯀꯣ꯫ ꯀꯟꯌꯥ ꯔꯥꯁꯤꯐꯣꯜꯁꯦ ꯑꯩꯈꯣꯏꯅ 11 ꯂꯥꯛꯀꯅꯤ, ꯌꯥꯝ ꯂꯥꯛꯑꯦ꯫ ꯑꯗꯨꯒ ꯆꯠꯈꯤꯕꯁꯨ ꯑꯅꯤꯈꯛ ꯆꯠꯈꯤꯒꯅꯤ, 9 ꯂꯦꯝꯍꯧꯒꯅꯤ꯫ ꯑꯗꯨ ꯀꯟꯌꯥ ꯔꯥꯁꯤꯐꯣꯜꯁꯦ ꯉꯁꯥꯏ ꯃꯤꯊꯨꯟ ꯔꯥꯁꯤꯐꯣꯜꯒ ꯑꯗꯨꯃꯛ ꯃꯥꯟꯅꯩ ꯍꯥꯏꯇꯥꯔꯦꯀꯣ꯫ ꯃꯤꯊꯨꯟ ꯔꯥꯁꯤꯗꯁꯨ 11 ꯂꯥꯛꯑꯒ 2 ꯆꯠꯈꯤꯕꯅꯤ, ꯑꯗꯨꯒ ꯇꯨꯡꯁꯤꯟꯕꯒꯤ ꯁꯔꯨꯛꯁꯦ 9 ꯇꯨꯡꯁꯤꯜꯍꯧꯕꯅꯦ꯫ ꯀꯟꯌꯥꯒ ꯃꯤꯊꯨꯟꯒꯁꯦ ꯌꯥꯝ ꯃꯥꯟꯅꯩ ꯍꯥꯏꯇꯥꯔꯦ꯫ ꯀꯨꯝꯁꯤ ꯆꯍꯤꯒꯤ ꯑꯣꯏꯅ ꯑꯐꯕ ꯌꯥꯝ ꯑꯣꯏ, ꯌꯥꯝ ꯐꯕ ꯑꯣꯏꯀꯣ꯫ ꯑꯁꯨꯝꯅ ꯑꯩꯈꯣꯏ ꯃꯊꯪꯁꯦ ꯇꯨꯂꯥ ꯔꯥꯁꯤꯐꯣꯜꯁꯦ ꯑꯃꯨꯛ ꯌꯦꯡꯁꯤ꯫ ꯇꯨꯂꯥ ꯔꯥꯁꯤꯐꯣꯜꯁꯦ 5 ꯂꯥꯛꯄ ꯃꯇꯝꯗ, 5 ꯐꯪꯕ ꯃꯇꯝꯗ ꯆꯠꯈꯤꯒꯗꯕꯁꯦ 3 ꯆꯠꯈꯤꯒꯅꯤ, ꯑꯗꯨꯒ 2 ꯂꯦꯝꯍꯧꯋꯦ ꯍꯥꯏꯇꯥꯔꯦ꯫ ꯃꯁꯤꯅ ꯑꯃꯨꯛ ꯕ꯭ꯔꯤꯁ ꯔꯥꯁꯤꯐꯣꯜꯒ ꯃꯥꯟꯅꯩ ꯍꯥꯏꯇꯥꯔꯦ꯫ ꯕ꯭ꯔꯤꯁ ꯔꯥꯁꯤꯐꯣꯜꯒ ꯇꯨꯂꯥꯒꯁꯤ ꯃꯥꯟꯅꯩ꯫ ꯕ꯭ꯔꯤꯁꯁꯨ 5 ꯂꯥꯛꯑꯒ 3 ꯆꯠꯈꯤꯕꯅꯤ, ꯑꯗꯨꯒ 2 ꯂꯦꯝꯍꯧꯕꯅꯤ꯫ ꯂꯦꯝꯍꯧꯔꯤꯁꯦ ꯇꯨꯡꯁꯤꯟꯕ ꯉꯝꯍꯧꯕꯒꯤ ꯆꯥꯡꯗꯨꯅꯤ ꯍꯥꯏꯇꯥꯔꯦꯀꯣ꯫ ꯆꯥꯡ ꯑꯃ ꯁꯨꯝ ꯌꯦꯡꯕꯅꯤ꯫ ꯑꯗꯨꯒ ꯃꯊꯪꯁꯦ ꯕ꯭ꯔꯤꯁꯤꯛ, ꯕ꯭ꯔꯤꯁꯤꯛꯁꯦ, ꯕ꯭ꯔꯤꯁꯤꯛ ꯔꯥꯁꯤꯁꯦ ꯀꯃꯥꯏꯅ ꯇꯧꯒꯦ ꯍꯥꯏꯕ ꯃꯇꯝꯗ, ꯅꯤꯄꯥꯟ ꯂꯥꯛꯀꯅꯤ, ꯑꯅꯤ ꯆꯠꯈꯤꯒꯅꯤ ꯀꯣ꯫ ꯃꯦꯁꯀ ꯆꯞ ꯃꯥꯟꯅꯩ, ꯑꯍꯧꯕꯒꯤ ꯃꯦꯁꯀ ꯆꯞ ꯃꯥꯟꯅꯩ꯫ ꯃꯁꯤꯅ ꯑꯃꯨꯛ ꯇꯔꯨꯛ ꯂꯦꯝꯍꯧꯒꯅꯤ ꯀꯣ꯫ ꯑꯗꯨꯒ ꯃꯊꯪꯗ ꯙꯅꯨꯁꯦ, ꯙꯅꯨꯁꯨ ꯑꯃꯨꯛ ꯀꯃꯥꯏꯅ ꯇꯧꯒꯦ ꯍꯥꯏꯕ ꯃꯇꯝꯗ, ꯙꯅꯨꯅ ꯑꯃꯨꯛ ꯈꯔ ꯐꯠꯇꯕ ꯑꯣꯏꯔꯦ꯫ ꯐꯠꯇꯕ ꯐꯣꯜꯁꯤ ꯈꯤꯇꯪ ꯂꯩ꯫ ꯐꯠꯇꯕ ꯐꯣꯜ ꯍꯥꯏꯕꯗꯤ, ꯍꯣꯠꯅꯕꯗꯤ ꯍꯣꯠꯅꯒꯅꯤ, ꯑꯗꯨꯒ ꯏꯁꯥꯅ ꯌꯥꯝ ꯍꯣꯠꯅꯕ ꯃꯇꯝꯁꯤꯗ ꯑꯅꯤ ꯂꯥꯛꯀꯅꯤ, ꯑꯗꯨꯒ ꯆꯠꯈꯤꯕꯁꯦ ꯑꯍꯨꯝ ꯆꯠꯈꯤꯅꯤ ꯍꯥꯏꯇꯥꯔꯦ꯫ ꯑꯗꯨꯒ ꯂꯦꯝꯍꯧꯕꯁꯦ -1 ꯂꯦꯝꯍꯧꯕꯅꯤꯅ, ꯆꯠꯈꯤꯕ ꯁꯔꯨꯛꯅ ꯈꯔ ꯍꯦꯟꯗꯣꯛꯀꯅꯤ ꯍꯥꯏꯇꯥꯔꯦ ꯀꯨꯝꯁꯤꯁꯤꯀꯣ, ꯀꯨꯝꯁꯤ ꯆꯍꯤꯒꯤ ꯑꯣꯏꯅ ꯙꯅꯨ ꯔꯥꯁꯤ ꯐꯣꯜꯁꯦ꯫ ꯑꯗꯨꯒ ꯃꯀꯔꯁꯦ ꯅꯤꯄꯥꯟ ꯂꯥꯛꯄꯗ ꯑꯍꯨꯝ ꯆꯠꯈꯤꯒꯅꯤ, ꯃꯉꯥ ꯂꯦꯝꯍꯧꯏ, ꯑꯗꯨꯝ ꯑꯐꯕ ꯑꯣꯏ ꯃꯀꯔꯁꯨ ꯀꯣ꯫ ꯑꯗꯨꯒ ꯆꯞ ꯃꯥꯟꯅꯅ ꯀꯨꯝꯚ ꯔꯥꯁꯤ ꯐꯣꯜꯁꯨ, ꯀꯨꯝꯚꯁꯨ ꯅꯤꯄꯥꯟ ꯂꯥꯛꯑꯒ ꯑꯍꯨꯝ ꯆꯠꯈꯤꯒꯅꯤ, ꯃꯉꯥ ꯂꯦꯝꯍꯧꯏ ꯍꯥꯏꯇꯥꯔꯦ ꯀꯣ꯫ ꯁꯨꯃꯥꯏꯅ ꯃꯀꯔ ꯑꯃꯗꯤ ꯀꯨꯝꯚꯁꯨ ꯑꯗꯨꯃꯛ ꯑꯐꯕ ꯆꯤꯡꯏ, ꯃꯌꯥꯏ ꯑꯣꯏꯅ ꯌꯥꯝ ꯀꯟꯅ ꯑꯐꯕꯃꯛꯇꯤ ꯆꯤꯡꯗꯦ꯫ ꯑꯗꯨꯒ ꯃꯌꯥꯏ ꯑꯣꯏ, ꯃꯌꯥꯏꯗꯒꯤ ꯁꯨꯝ ꯈꯔ ꯋꯥꯡꯈꯠꯄ ꯍꯥꯏꯗꯨꯅꯤꯀꯣ, ꯅꯨꯡꯉꯥꯏ ꯌꯥꯏꯐꯕꯃꯛꯇꯤ ꯁꯨꯝ ꯆꯤꯡꯒꯅꯤ ꯃꯣꯏꯁꯦ꯫ ꯑꯗꯨꯒ ꯃꯤꯅ ꯔꯥꯁꯤ ꯐꯣꯜꯁꯦ ꯃꯍꯧꯁꯥꯗꯤ ꯌꯥꯝ ꯐꯒꯟꯕꯅꯦ ꯀꯨꯝꯁꯤꯁꯦ꯫ ꯐꯕ ꯍꯥꯏꯕꯗꯤꯀꯣ, ꯍꯣꯠꯅꯒꯅꯤ, ꯍꯣꯠꯅꯕ ꯃꯇꯝꯗ ꯏꯁꯥꯒꯤ ꯂꯥꯛꯄꯗꯣ ꯆꯠꯈꯤꯕꯅ ꯍꯦꯟꯒꯗꯕ ꯍꯥꯏꯇꯥꯔꯦ꯫ ꯃꯔꯝ ꯑꯗꯨꯅ ꯑꯅꯤ ꯂꯥꯛꯄ ꯃꯇꯝꯗ ꯑꯍꯨꯝ ꯆꯠꯈꯤꯒꯅꯦꯕ꯫ ꯑꯗꯨꯅ -1 ꯂꯦꯝꯍꯧꯕꯅ ꯃꯔꯝ ꯑꯣꯏꯔꯒ ꯀꯨꯝꯁꯤ ꯆꯍꯤꯁꯦ ꯇꯨꯡꯁꯤꯟꯕꯁꯦ ꯈꯖꯤꯛꯇꯪ ꯉꯝꯗꯦ ꯍꯥꯏꯇꯥꯔꯦ꯫ ꯑꯗꯨꯅ ꯊꯝꯖꯅꯤꯡꯂꯤꯕ ꯋꯥꯐꯝꯗꯤ, ꯀꯨꯝꯁꯤ ꯆꯍꯤꯁꯤꯗ ꯃꯔꯨꯑꯣꯏꯅ ꯁꯤꯡꯍ ꯔꯥꯁꯤ ꯐꯣꯜ ꯂꯩꯕꯤꯔꯤꯕ, ꯑꯗꯨꯒ ꯙꯅꯨꯗ ꯂꯩꯕꯤꯔꯤꯕ, ꯂꯣꯏꯅ ꯂꯣꯏꯅꯅ ꯃꯤꯅ ꯔꯥꯁꯤ ꯐꯣꯜ ꯂꯩꯕꯤꯔꯤꯕꯁꯤꯡꯁꯦ, ꯌꯥꯔꯤꯃꯈꯩꯗꯤ ꯃꯈꯣꯏ ꯇꯧꯔꯨ ꯇꯧꯔꯨ ꯊꯕꯛꯁꯦ ꯃꯥꯏ ꯄꯥꯛꯄꯒꯤ ꯂꯝꯕꯤꯗꯤ ꯌꯥꯝ ꯃꯥꯟꯒꯅꯤ ꯍꯥꯏꯇꯥꯔꯦꯀꯣ ꯀꯨꯝꯁꯤꯁꯦ꯫ ꯑꯗꯨꯃꯛꯇꯤ ꯑꯣꯏꯔꯦ ꯍꯥꯏꯔꯒ, ꯆꯪꯁꯤꯜꯂꯤꯕ ꯊꯕꯛꯁꯦ ꯑꯗꯨꯝ ꯆꯪꯁꯤꯟꯕ ꯉꯝꯒꯅꯤ, ꯂꯥꯛꯄꯁꯨ ꯂꯥꯛꯀꯅꯤ, ꯌꯥꯝ ꯋꯥꯅ ꯋꯥꯅ ꯈꯔ ꯂꯥꯛꯀꯅꯤ꯫ ꯑꯗꯨꯒ ꯆꯠꯈꯤꯕꯒꯤ ꯁꯔꯨꯛꯅ ꯑꯅꯥ ꯑꯌꯦꯛ ꯌꯥꯎꯔꯛꯄꯒꯨꯝꯕ, ꯁꯤꯒꯨꯝꯕ ꯍꯥꯏꯗꯤ ꯇꯣꯉꯥꯟ ꯇꯣꯉꯥꯟꯕ ꯍꯤꯔꯝ ꯀꯌꯥꯗ ꯆꯠꯇꯕ ꯌꯥꯗꯅ ꯆꯠꯈꯤꯕ ꯀꯌꯥ ꯑꯃ ꯑꯗꯨꯝ ꯂꯩꯒꯅꯤ꯫ ꯍꯥꯏꯔꯤꯕꯁꯤꯡꯁꯤꯒꯤ ꯃꯅꯨꯡꯁꯤꯗ ꯈ꯭ꯋꯥꯏꯗꯒꯤ ꯍꯦꯟꯅ ꯆꯠꯀꯗꯧꯔꯤꯕꯁꯤ ꯙꯅꯨꯒ ꯃꯤꯅ ꯔꯥꯁꯤ ꯐꯣꯜꯒꯁꯦ ꯃꯁꯤ ꯑꯣꯏ ꯍꯥꯏꯇꯥꯔꯦ꯫ ꯑꯗꯨꯒ ꯁꯤꯡꯍ ꯔꯥꯁꯤ ꯐꯣꯜꯅ ꯇꯨꯡꯁꯤꯟꯕ ꯀꯔꯤꯃꯠꯇ ꯉꯝꯃꯣꯏ ꯍꯥꯏꯇꯥꯔꯦ꯫ ꯑꯗꯨꯒ ꯙꯅꯨꯒ ꯃꯤꯅꯒꯁꯦ -1, -1 ꯂꯦꯝꯍꯧꯕꯅꯤꯅ ꯇꯨꯡꯁꯤꯟꯕꯒꯤ ꯁꯔꯨꯛꯁꯦ ꯍꯦꯟꯅ ꯆꯠꯈꯤꯕꯒꯤ ꯁꯔꯨꯛ ꯑꯣꯏꯒꯅꯤ ꯍꯥꯏꯇꯥꯔꯦꯀꯣ꯫ ꯀꯨꯝꯁꯤ ꯆꯍꯤꯒꯤ ꯑꯣꯏꯅ ꯂꯩꯕꯅꯤ꯫ ꯑꯗꯨ ꯍꯥꯏꯔꯤꯕꯁꯤ ꯆꯍꯤꯁꯤꯃꯛ ꯂꯣꯏꯅ ꯋꯥꯒꯅꯤ ꯍꯥꯏꯕꯃꯛꯇꯤ ꯅꯠꯇꯦ꯫ ꯀꯔꯤꯒꯨꯝꯕ ꯀꯥꯟꯗ ꯑꯁꯨꯝꯅ ꯆꯥꯡꯆꯠꯇ ꯑꯌꯥꯝꯕ ꯃꯇꯝꯗ ꯂꯥꯛꯄꯒ ꯆꯠꯈꯤꯕꯒ ꯆꯍꯤꯁꯤꯒꯤ ꯑꯣꯏꯅ ꯄꯥꯕ ꯃꯇꯝꯗ ꯑꯁꯨꯝꯅ ꯂꯩꯅꯤ ꯍꯥꯏꯇꯥꯔꯦ꯫ ꯑꯁꯨꯝꯅ ꯂꯩꯔꯤꯕ ꯔꯥꯁꯤꯐꯣꯜ 12ꯁꯤꯒꯤ ꯃꯅꯨꯡꯗ ꯀꯣ, ꯉꯁꯥꯏꯗꯒꯤ ꯑꯩꯈꯣꯏꯅ ꯌꯦꯡꯈꯤꯕ ꯃꯇꯝꯗ ꯈ꯭ꯋꯥꯏꯗꯒꯤ ꯌꯥꯝꯅ ꯂꯥꯛꯈꯤꯕ ꯑꯃꯁꯨꯡ ꯌꯥꯝꯗꯅ ꯆꯠꯈꯤꯕ ꯍꯥꯏꯇꯥꯔꯦ, ꯑꯗꯨꯒ ꯌꯥꯝꯅ ꯇꯨꯡꯁꯤꯟꯖꯕ ꯉꯝꯍꯧꯕꯁꯦ ꯀꯨꯝꯁꯤ ꯆꯍꯤꯒꯤ ꯑꯣꯏꯅꯗꯤ ꯈ꯭ꯋꯥꯏꯗꯒꯤ ꯂꯥꯏꯕꯛ ꯐꯕ ꯔꯥꯁꯤꯐꯣꯜꯗ ꯂꯩꯔꯤꯕ, ꯍꯥꯏꯕꯗꯤ ꯔꯥꯁꯤꯁꯤꯡꯗ ꯂꯩꯔꯤꯕꯁꯦ, ꯑꯩꯈꯣꯏꯒꯤ ꯃꯤꯊꯨꯟ ꯔꯥꯁꯤꯁꯦ, ꯁꯤꯒ ꯀꯟꯌꯥ ꯔꯥꯁꯤꯒꯁꯤꯅ ꯀꯨꯝꯁꯤ ꯆꯍꯤꯒꯤꯗꯤ ꯌꯥꯝ ꯐꯕ ꯑꯣꯏ ꯍꯥꯏꯇꯥꯔꯦ꯫ ꯑꯗꯨꯃꯛꯇꯤ ꯑꯣꯏꯔꯦ ꯍꯥꯏꯔꯒ ꯑꯐꯕꯅꯤ ꯍꯥꯏꯗꯨꯅ ꯃꯈꯣꯏꯅ ꯍꯣꯠꯅꯗꯕ, ꯑꯗꯒꯤ ꯑꯩꯈꯣꯏꯗꯤ ꯑꯐꯕꯅꯦ ꯍꯥꯏꯅ ꯂꯩꯊꯣꯛꯄ ꯇꯥꯔꯒꯗꯤ ꯀꯩꯝꯇ ꯀꯥꯟꯅꯔꯣꯏ꯫ ꯃꯁꯥ ꯃꯁꯥꯅ ꯇꯧꯖꯔꯤꯕ, ꯍꯣꯠꯅꯖꯔꯤꯕꯁꯤꯡꯗꯣ, ꯀꯔꯤꯒꯨꯝꯕ ꯁꯤꯟꯐꯝ ꯑꯃꯗ ꯊꯕꯛ ꯇꯧꯕꯅꯤ ꯈꯪꯗꯦ, ꯑꯦꯅꯤ ꯀꯔꯤꯒꯨꯝꯕ ꯊꯕꯛ ꯑꯃ ꯇꯧꯔꯛꯄ ꯃꯇꯝꯗ ꯃꯈꯣꯏꯁꯤꯡꯁꯦ ꯍꯦꯟꯅ ꯍꯦꯟꯅ ꯀꯥꯟꯅꯕ ꯐꯪꯒꯅꯤ ꯍꯥꯏꯕꯅꯤ꯫ ꯑꯗꯨ ꯇꯧꯗ꯭ꯔꯒꯗꯤ ꯀꯥꯟꯅꯕꯁꯤ ꯀꯩꯝ ꯐꯪꯉꯣꯏ꯫ ꯑꯩꯗꯤ ꯁꯤꯒꯨꯝꯕ ꯀꯥꯟꯅꯕ ꯂꯥꯛꯀꯗꯕ ꯌꯥꯝ ꯂꯩꯔꯦ, ꯀꯨꯝꯁꯤ ꯆꯍꯤꯗꯤ ꯗꯥꯎ ꯌꯥꯔꯦ ꯍꯥꯏꯗꯨꯅ ꯇꯨꯃꯤꯟ ꯂꯩꯊꯣꯛꯎꯕ ꯇꯥꯔꯒꯗꯤ ꯑꯣꯏꯔꯔꯣꯏ ꯍꯥꯏꯇꯥꯔꯦ꯫ ꯑꯁꯨꯝꯅ ꯑꯩꯈꯣꯏꯅ ꯀꯨꯝꯁꯤ ꯆꯍꯤꯒꯤ ꯑꯣꯏꯅ ꯂꯥꯛꯀꯗꯕ, ꯆꯠꯈꯤꯒꯗꯕ ꯑꯃꯁꯨꯡ ꯀꯌꯥꯝ ꯇꯨꯡꯁꯤꯟꯕ ꯉꯝꯒꯅꯤ ꯍꯥꯏꯕꯁꯦ ꯑꯩꯈꯣꯏꯅ ꯆꯥꯎꯔꯥꯛꯄ ꯑꯃ ꯁꯨꯃꯥꯏꯅ ꯆꯍꯤ ꯆꯍꯤꯒꯤ ꯈꯔ ꯁꯨꯝ ꯌꯦꯡꯕ ꯌꯥꯕꯅꯤ꯫ ꯍꯥꯏꯔꯤꯕꯁꯤꯡꯗꯣ ꯀꯨꯝꯁꯤ ꯆꯍꯤꯒꯤ ꯑꯣꯏꯅ ꯑꯩꯈꯣꯏꯅ ꯊꯝꯕ ꯌꯥꯕ ꯇꯣꯉꯥꯟ ꯇꯣꯉꯥꯟꯕ ꯇꯣꯄꯤꯛꯁꯤꯡ ꯃꯌꯥꯝꯗ ꯑꯗꯨꯝ ꯈꯪꯍꯟꯖꯔꯛꯄꯅꯤ꯫ ꯑꯗꯨꯒ ꯆꯍꯤꯒꯤ ꯑꯣꯏꯅ ꯑꯇꯣꯞ ꯑꯇꯣꯞꯄ ꯌꯦꯡꯕ ꯌꯥꯕ ꯀꯔꯤ ꯀꯔꯤ ꯂꯩꯔꯤ ꯍꯥꯏꯕꯁꯤꯡꯗꯣ ꯃꯊꯪ ꯃꯅꯥꯎ ꯅꯥꯏꯅ ꯑꯗꯨꯃꯛ ꯊꯝꯖꯔꯛꯀꯦ꯫ ꯑꯗꯨꯒ ꯃꯔꯨꯑꯣꯏꯅ ꯊꯥ ꯊꯥꯗꯨꯒꯤ ꯑꯣꯏꯅ ꯀꯔꯤ ꯀꯔꯤ ꯊꯥꯁꯤ ꯃꯥꯏꯀꯩ ꯂꯩ, ꯇꯠꯅꯕ ꯂꯩ ꯊꯝꯕꯤꯔꯛꯑꯣ ꯍꯥꯏꯕꯗꯣ ꯑꯩ ꯊꯥ ꯊꯥꯒꯤ ꯊꯥ ꯍꯧꯔꯛꯄ ꯃꯇꯝꯗ, ꯍꯥꯏꯕꯗꯤ ꯍꯧꯖꯤꯛꯁꯦ ꯋꯥꯛꯆꯤꯡ ꯊꯥꯅꯤ꯫ ꯋꯥꯛꯆꯤꯡ ꯊꯥꯁꯦ ꯃꯔꯨꯑꯣꯏꯅ ꯃꯌꯥꯝꯅ ꯈꯪꯕꯤꯒꯗꯕꯁꯦ ꯌꯨꯝꯁꯀꯩꯁ ꯑꯃꯁꯨꯡ ꯏꯔꯥꯏ ꯅꯨꯃꯤꯠꯁꯦ ꯇꯠꯅꯕ ꯅꯨꯃꯤꯠ ꯑꯣꯏ ꯍꯥꯏꯇꯥꯔꯦ꯫ ꯃꯁꯤꯁꯤꯗ ꯑꯩꯈꯣꯏ ꯊꯕꯛ ꯏꯪꯈꯥꯡ ꯇꯧꯕ ꯐꯠꯇꯦ ꯀꯣ, ꯍꯧꯗꯣꯛꯄꯁꯤ ꯐꯠꯇꯦ ꯍꯥꯏꯇꯥꯔꯦ꯫ ꯑꯗꯨꯒ ꯊꯥꯁꯤ ꯃꯥꯏꯀꯩꯅ ꯑꯋꯥꯡꯁꯤ ꯑꯣꯏꯕꯅꯦ ꯍꯥꯏꯇꯥꯔꯦ꯫ ꯍꯧꯖꯤꯛ ꯍꯧꯖꯤꯛ ꯋꯥꯛꯆꯤꯡꯒꯤꯅꯤꯀꯣ ꯑꯩꯅ ꯍꯥꯏꯖꯔꯤꯁꯦ꯫ ꯑꯗꯨꯒ ꯋꯥꯛꯆꯤꯡꯁꯤꯗ ꯀꯔꯤ ꯀꯔꯤ ꯇꯧꯕ ꯌꯥꯕ ꯂꯩ, ꯊꯥ ꯊꯥꯒꯤ ꯑꯣꯏꯅ ꯀꯔꯤ ꯀꯔꯤ ꯄꯨꯖꯥ ꯇꯧꯕ ꯌꯥꯕ ꯂꯩ ꯍꯥꯏꯕꯅꯆꯤꯡꯕꯁꯤꯡꯗꯣ ꯍꯟꯗꯛꯇꯤ, ꯍꯟꯗꯛ ꯆꯍꯤꯒꯤ ꯑꯣꯏꯅꯗꯤ ꯊꯥ ꯊꯥꯒꯤ ꯁꯣꯏꯗꯅꯃꯛꯀꯤ ꯊꯥꯁꯤꯡꯗꯨꯅ ꯌꯧꯔꯛꯄ ꯃꯇꯝꯗ ꯑꯩꯅ ꯃꯌꯥꯝꯗ ꯑꯗꯨꯃꯛ ꯈꯪꯍꯟꯖꯔꯛꯀꯦ ꯍꯥꯏꯕꯁꯤꯃ ꯊꯝꯖꯒꯦ꯫ ꯄꯨꯝꯅꯃꯛ ꯊꯥ 12ꯃꯛ ꯂꯣꯏꯅꯃꯛ ꯍꯥꯏꯕꯗꯤ ꯁꯥꯡꯒꯗꯕꯅ ꯃꯔꯝ ꯑꯣꯏꯔꯒ ꯃꯌꯥꯝꯅ ꯈꯨꯗꯛ ꯈꯨꯗꯛꯀꯤ ꯇꯟꯖꯥ ꯇꯟꯖꯥꯗ ꯅꯤꯡꯁꯤꯡꯕ ꯌꯥꯕ ꯃꯇꯝꯗꯨꯗ ꯊꯥ ꯊꯥꯒꯤ ꯑꯣꯏꯅ ꯑꯗꯨꯝ ꯑꯩ ꯊꯝꯖꯔꯛꯀꯦ ꯍꯥꯏꯇꯥꯔꯦ꯫ ꯑꯗꯨꯒ ꯑꯩꯈꯣꯏ ꯐꯥꯏꯔꯦꯟ ꯊꯥꯁꯨ ꯀꯨꯏꯗ꯭ꯔꯦ꯫ ꯃꯔꯨꯑꯣꯏꯅ ꯐꯥꯏꯔꯦꯟ ꯊꯥꯁꯦ ꯂꯥꯛꯀꯗꯧꯔꯤꯕ ꯇꯥꯡ 22ꯗꯒꯤ ꯍꯧꯒꯗꯧꯔꯤꯅꯦ ꯍꯥꯏꯇꯥꯔꯦꯀꯣ꯫ ꯑꯗꯣ ꯁꯤꯒꯤ ꯃꯇꯝꯒꯤꯁꯨ ꯃꯌꯥꯝ ꯈꯪꯕꯤꯍꯧ, ꯍꯟꯗꯛꯀꯤ ꯖꯅꯋꯥꯔꯤ ꯊꯥꯗ ꯂꯣꯏꯅ ꯑꯣꯏꯕꯅꯤꯅ ꯐꯥꯏꯔꯦꯟ ꯊꯥꯁꯦ ꯂꯩꯕꯥꯛꯄꯣꯛꯄ ꯅꯨꯃꯤꯠꯁꯦ ꯇꯠꯅꯕ ꯅꯨꯃꯤꯠ ꯑꯣꯏꯕꯅꯦꯕ, ꯃꯌꯥꯝ ꯈꯪꯕꯤꯌꯨꯕꯀꯣ꯫ ꯑꯗꯨꯒ ꯊꯥꯁꯤ ꯃꯥꯏꯀꯩꯅ ꯅꯣꯡꯆꯨꯞ ꯑꯣꯏ ꯍꯥꯏꯇꯥꯔꯦ꯫ ꯁꯤꯒꯤ ꯊꯥꯁꯤ ꯃꯥꯏꯀꯩꯁꯦ ꯆꯥꯎꯔꯥꯛꯅ ꯀꯔꯤꯒꯤꯗꯃꯛ ꯊꯝꯃꯤꯅꯣ ꯍꯥꯏꯇꯥꯔꯒꯗꯤ, ꯃꯔꯨꯑꯣꯏꯅ ꯑꯩꯈꯣꯏꯅ ꯌꯨꯝ ꯑꯃ ꯊꯥꯗꯣꯛꯑ ꯆꯠꯄ ꯃꯇꯝꯗ ꯑꯔꯨꯕ ꯊꯕꯛ ꯑꯃ ꯆꯠꯄ ꯈꯣꯠꯄꯁꯤꯡꯁꯦ ꯁꯤꯒꯤ ꯊꯥꯁꯤ ꯃꯥꯏꯀꯩ ꯑꯣꯏꯕ ꯇꯥꯔꯒꯗꯤ ꯁꯤꯒꯤ ꯃꯥꯏꯀꯩꯗ ꯊꯕꯛ ꯆꯠꯄꯁꯦ ꯑꯐꯕ ꯑꯣꯏꯒꯟꯗꯦ ꯍꯥꯏꯇꯥꯔꯦ꯫ ꯑꯍꯤꯡ ꯌꯥꯔꯦꯛꯑꯒ ꯆꯠꯄ ꯈꯣꯠꯄ ꯁꯤꯒꯨꯝꯕꯁꯤꯡ, ꯃꯔꯨꯑꯣꯏꯅ ꯃꯧꯁꯤꯡꯅ ꯃꯄꯥꯝꯗ ꯆꯠꯄ ꯈꯣꯠꯄꯆꯤꯡꯕ, ꯑꯍꯤꯡ ꯂꯦꯛꯂꯛꯄ ꯈꯣꯠꯄ ꯑꯁꯤꯒꯨꯝꯕꯁꯤꯡꯁꯦ ꯊꯥꯁꯤ ꯃꯥꯏꯀꯩꯗ ꯇꯥꯔꯒꯗꯤ ꯃꯈꯣꯏ ꯃꯈꯣꯏꯗ ꯐꯠꯇꯕ ꯑꯣꯏ꯫ ꯑꯗꯨ ꯈꯛ ꯅꯠꯇꯅ ꯑꯐꯕ ꯊꯕꯛ ꯑꯃ ꯇꯧꯒꯦꯅ ꯈꯜꯂꯒ ꯁꯤꯒꯨꯝꯕ ꯊꯥꯁꯤꯡꯁꯤꯗ ꯇꯠꯅꯕ ꯅꯨꯃꯤꯠꯁꯤꯡꯁꯤꯗ ꯆꯠꯂꯕ, ꯍꯧꯗꯣꯛꯑꯕ, then ꯑꯗꯨꯒ ꯊꯥꯁꯤ ꯃꯥꯏꯀꯩꯗ ꯆꯠꯄꯁꯤꯡꯁꯦ ꯃꯁꯤ ꯈꯔ ꯈꯔ ꯌꯦꯡꯕꯤꯕ ꯇꯉꯥꯏ ꯐꯗꯦ ꯍꯥꯏꯇꯥꯔꯦ꯫ ꯃꯁꯤ ꯃꯇꯣꯏꯅ ꯑꯗꯨꯝ ꯑꯩꯈꯣꯏꯅ ꯍꯥꯏꯔꯒꯁꯨ ꯍꯧꯖꯤꯛꯀꯤ ꯃꯇꯝꯁꯤꯗꯤ ꯑꯟꯙꯕꯤꯁ꯭ꯋꯥꯁꯅꯤ ꯀꯥꯏꯅꯁꯨ ꯌꯥꯝꯅ ꯍꯥꯏꯅꯩ꯫ ꯑꯗꯨꯕꯨ ꯃꯌꯥꯝꯅ ꯍꯥꯏꯅꯕ ꯂꯩꯕꯅꯦ, "ꯑꯍꯟ ꯃꯊꯤꯅ ꯆꯐꯨ ꯃꯦꯜꯂꯦ" ꯍꯥꯏꯅ ꯍꯥꯏꯅꯕꯁꯨ ꯂꯩꯕꯅꯦ ꯍꯥꯏꯇꯥꯔꯦꯀꯣ꯫ ꯃꯃꯥꯡꯉꯩ ꯑꯍꯟꯁꯤꯡꯅ ꯊꯝꯕꯤꯔꯝꯕꯁꯤꯡꯁꯦ ꯃꯌꯥꯝ ꯊꯥꯖꯗꯕ ꯇꯧꯕꯤꯒꯅꯨ꯫ ꯑꯗꯨꯅ ꯋꯥꯐꯝ ꯈꯔꯁꯤꯒ ꯂꯣꯏꯅꯅ ꯇꯣꯉꯥꯟ ꯇꯣꯉꯥꯟꯕ ꯇꯣꯄꯤꯛ ꯀꯌꯥ ꯑꯃ ꯑꯗꯨꯝ ꯑꯩ ꯂꯧꯈꯠꯆꯔꯛꯀꯦ꯫ ꯉꯁꯤꯒꯤ ꯇꯣꯄꯤꯛꯁꯦ ꯑꯩ ꯏꯁꯥꯒꯤ ꯁꯛꯐꯝꯁꯦ ꯎꯍꯜꯂꯒ ꯚꯤꯗꯤꯑꯣ ꯑꯣꯏꯅ ꯔꯦꯀꯣꯔꯗꯤꯡ ꯂꯧꯔꯒ ꯃꯌꯥꯝꯗ ꯐꯖꯅ ꯇꯥꯛꯆꯒꯦꯅ ꯈꯟꯖꯕꯅꯦ꯫ ꯑꯗꯨꯕꯨ ꯅꯣꯡꯃ ꯑꯊꯨꯕ ꯃꯇꯝꯗ ꯑꯩ ꯂꯥꯏꯚ ꯊꯥꯕꯁꯨ ꯍꯧꯖꯔꯒꯅꯤ ꯍꯥꯏꯇꯥꯔꯦ, ꯅꯨꯃꯤꯗꯥꯡ ꯅꯨꯃꯤꯗꯥꯡ ꯀꯣ꯫ ꯅꯨꯃꯤꯗꯥꯡꯗ ꯂꯥꯏꯚ ꯊꯥꯕꯁꯨ ꯃꯌꯥꯝꯒꯤ ꯏꯟꯇꯔꯦꯛꯁꯟ ꯇꯧꯅꯔꯒ ꯀꯔꯝ ꯍꯥꯏꯅ ꯍꯥꯏꯔꯤꯕ ꯔꯥꯁꯤꯁꯤꯡꯁꯤꯗ ꯑꯐꯕꯅ ꯀꯔꯤꯅꯣ, ꯐꯠꯇꯕꯅ ꯀꯔꯤꯅꯣ, ꯀꯔꯝ ꯍꯥꯏꯅ ꯂꯥꯛꯏꯅꯣ ꯍꯥꯏꯕꯅꯆꯤꯡꯕꯁꯤꯡꯁꯦ ꯂꯥꯏꯚꯇ ꯑꯃꯨꯛ ꯂꯣꯏꯅ ꯎꯅꯃꯤꯟꯅꯔꯁꯤ ꯍꯥꯏꯕ ꯋꯥꯐꯝꯁꯦ ꯊꯝꯖꯔꯒ ꯉꯁꯤꯒꯤ ꯇꯣꯄꯤꯛꯁꯦ ꯃꯇꯥꯡ ꯑꯁ꯭ꯋꯥꯏꯗ ꯇꯦꯟꯁꯤꯟꯖꯒꯦ꯫ ꯃꯌꯥꯝꯅ ꯂꯣꯏꯕ ꯐꯥꯎꯕ ꯇꯥꯕꯤꯕ ꯑꯃꯗꯤ ꯃꯤꯠꯌꯦꯡ ꯇꯥꯕꯤꯕꯒꯤꯗꯃꯛ ꯉꯝꯈꯩ ꯂꯩꯇꯅ ꯊꯥꯒꯠꯆꯔꯤ꯫ ꯉꯁꯤꯒꯤ ꯇꯣꯄꯤꯛ ꯑꯁꯤꯗ ꯑꯗꯣꯝ ꯑꯗꯣꯝꯒꯤ ꯃꯣꯠ ꯈꯖꯤꯛꯇꯪ ꯑꯣꯏꯔꯁꯨ ꯀꯃꯦꯟ ꯕꯣꯛꯁꯇ ꯏꯕꯤꯔꯛꯄ ꯇꯥꯔꯒꯗꯤ PK ꯆꯦꯅꯦꯜꯅ ꯉꯝꯈꯩ ꯂꯩꯇꯅ ꯊꯥꯒꯠꯆꯅꯤ ꯍꯥꯏꯕ ꯋꯥꯐꯝ, ꯊꯥꯒꯠꯆꯕ ꯐꯣꯡꯗꯣꯛꯆꯔꯤ ꯍꯥꯏꯕ ꯋꯥꯐꯝꯁꯦ ꯊꯝꯖꯔꯤ꯫ ꯄꯨꯝꯅꯃꯛꯄꯨ ꯂꯣꯏꯕ ꯐꯥꯎꯕ ꯇꯥꯕꯤꯕ ꯑꯃꯗꯤ ꯃꯤꯠꯌꯦꯡ ꯇꯥꯕꯤꯕꯒꯤꯗꯃꯛ ꯉꯝꯈꯩ ꯂꯩꯇꯅ ꯑꯃꯨꯛꯀꯁꯨ ꯍꯟꯅ ꯊꯥꯒꯠꯆꯕ ꯐꯣꯡꯗꯣꯛꯆꯔꯤ꯫ ꯀꯪꯂꯩꯄꯥꯛꯅ ꯌꯥꯏꯐꯔꯦ꯫